ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯄꯨꯗꯨꯅ ꯂꯥꯛꯆꯔꯤ ꯃꯄꯣꯛꯁꯤꯗ ꯇꯔꯦꯠꯁꯨꯕ ꯁꯔꯨꯛ꯫ ꯃꯌꯥꯝ ꯄꯨꯟꯅ ꯂꯧꯃꯤꯟꯅꯔꯁꯤ꯫ ꯉꯁꯤꯁꯨ ꯍꯥꯟꯅꯒꯤ ꯃꯇꯧꯒꯨꯝ ꯃꯃꯥꯟꯅꯕꯤ ꯑꯅꯤꯗꯨ ꯉꯥꯏꯗꯨꯅ ꯂꯩꯔꯤ ꯂꯥꯏꯆꯤꯡꯗꯨ꯫ ꯅꯨꯄꯥꯗꯨꯁꯨ ꯂꯥꯏꯔꯤꯛ ꯑꯃ ꯋꯥꯏꯕ ꯆꯪꯉꯛꯄꯗ ꯅꯨꯄꯤꯗꯨꯅ ꯐꯝꯗꯨꯅ ꯂꯩꯕꯗꯨ ꯍꯦꯛ ꯎꯔꯨꯔꯦ꯫ ꯑꯅꯤꯃꯛꯇꯨ ꯉꯥꯏꯍꯥꯛ ꯌꯦꯡꯅꯔꯒ ꯂꯩ꯫ ꯁꯥꯌꯣꯟꯕꯅ ꯍꯥꯟꯅ ꯍꯥꯏꯐꯦꯠ ꯅꯣꯛꯐꯦꯠ ꯇꯧꯁꯤꯜꯂꯤ꯫ ꯂꯥꯏꯖꯤꯡꯂꯦꯝꯕꯤꯗꯤ ꯏꯀꯥꯏꯒꯨꯝ ꯀꯩꯒꯨꯝ ꯇꯧꯗꯨꯅ ꯇꯨꯃꯤꯟ ꯎꯁꯤꯟꯅꯗꯕ ꯁꯥꯗꯨꯅ ꯐꯠ ꯅꯣꯟꯊꯈꯤ꯫ ꯁꯥꯌꯣꯟꯕ ꯂꯥꯏꯔꯤꯛꯇꯨ ꯂꯧꯔꯒ ꯂꯥꯏꯖꯤꯡꯂꯦꯝꯕꯤꯅ ꯂꯩꯔꯤꯕ ꯁꯥꯏꯠ ꯂꯣꯝꯗ ꯆꯪꯉꯛꯏ꯫ ꯁꯥꯌꯣꯟꯅ, "ꯀ꯭ꯂꯥꯁ ꯂꯣꯏꯔꯕꯣ?" ꯂꯥꯏꯖꯤꯡꯅ, "ꯀꯨꯏꯔꯦ ꯂꯣꯏꯕ꯫" ꯁꯥꯌꯣꯟꯕꯅ, "ꯍꯟꯈꯤꯔꯣꯏꯗ꯭ꯔꯣ?" "ꯏꯃꯥꯟꯅꯕꯤꯁꯤꯡꯗꯣ ꯉꯥꯏꯔꯝꯕꯅꯦ꯫" "ꯑꯣ, ꯑꯩꯁꯨ ꯏꯃꯥꯟꯅꯕ ꯉꯥꯏꯔꯤꯅꯤ꯫" "ꯑꯣ꯫" ꯁꯥꯌꯣꯟ ꯇꯞꯅ, "ꯄꯨꯡ ꯀꯌꯥꯗ ꯍꯟꯗꯣꯏꯅꯣ?" "4ꯗ꯫" ꯁꯥꯌꯣꯟꯅ ꯑꯃꯨꯛ, "ꯑꯣ, ꯆꯥꯛꯇꯤ ꯂꯥꯝꯃꯣꯏꯗ꯭ꯔꯣ?" "ꯎꯝꯍꯨꯝ, ꯂꯥꯝꯗꯦ꯫" ꯑꯅꯤꯗꯣ ꯂꯥꯏꯕ꯭ꯔꯦꯔꯤꯗꯒꯤ ꯊꯣꯛꯃꯤꯟꯅꯔꯛꯄꯗ ꯂꯥꯏꯖꯤꯡꯒꯤ ꯃꯃꯥꯒꯤ ꯀꯣꯜ ꯂꯥꯛꯏ꯫ ꯂꯥꯏꯖꯤꯡꯅ, "ꯍꯦꯜꯂꯣ, ꯏꯃꯥ꯫" ꯊꯝꯕꯥꯜꯅ, "ꯀ꯭ꯂꯥꯁ ꯂꯣꯏꯔꯕꯣ?" "ꯑꯧ, ꯂꯣꯏꯔꯦ꯫ ꯏꯅꯝꯃꯍꯣꯏ ꯉꯥꯏꯔꯤ, ꯃꯣꯏꯒꯤꯗꯤ ꯂꯣꯏꯗ꯭ꯔꯤꯌꯦ꯫" "ꯄꯨꯟꯅ ꯍꯟꯃꯤꯟꯅꯧꯀꯣ꯫" "ꯍꯣꯏ꯫ ꯑꯗꯣ ꯏꯃꯥ, ꯆꯥꯎꯔꯦꯜꯁꯨ ꯁ꯭ꯀꯨꯜ ꯀꯥꯕ ꯍꯧꯔꯦ ꯍꯥꯏ꯫ ꯑꯩꯈꯣꯏ ꯁꯟꯗꯣ ꯀꯅꯥꯅ ꯁꯦꯟꯅꯕꯤꯔꯤꯒꯦ? ꯉꯥꯒꯤ ꯃꯆꯤꯟꯖꯥꯛꯇꯤ ꯀꯅꯥꯅ ꯊꯥꯕꯤꯔꯤꯕ? ꯃꯤꯜꯗꯅ ꯀꯅꯥꯅ ꯆꯠꯂꯒ ꯌꯦꯡꯁꯤꯜꯂꯦ? ꯏꯪꯈꯣꯜꯗꯁꯨ ꯅꯥꯄꯤ ꯉꯥꯛꯇ ꯉꯥꯏꯔꯝꯃꯅꯤ꯫" ꯊꯝꯕꯥꯜꯅ, "ꯉꯥꯎꯁꯤꯟꯅꯒꯅꯨꯀꯣ, ꯏꯔꯦꯟ ꯏꯔꯦꯟꯖꯅ ꯂꯩꯌꯨ꯫ ꯄꯔꯤꯈꯥꯗꯣ ꯐꯖꯅ ꯊꯥꯗꯣꯛꯑꯝꯃꯨꯀꯣ꯫ ꯌꯨꯝꯗ ꯊꯣꯛꯂꯛꯄꯒ ꯏꯆꯥꯅ ꯆꯥꯅꯤꯡꯕꯁꯤꯡ ꯂꯣꯏꯅ ꯄꯤꯖꯗꯣꯏꯅꯤ ꯏꯃꯥꯅ꯫" ꯂꯥꯏꯖꯤꯡꯅ, "ꯊꯔꯣꯏ ꯊꯣꯡꯕ ꯌꯥꯝ ꯆꯥꯅꯤꯡꯉꯤꯉꯣ ꯏꯃꯥ꯫" ꯊꯝꯕꯥꯜꯅ, "ꯑꯇꯩ ꯂꯩꯔꯤ, ꯅꯥꯗꯅꯕꯗꯨ ꯍꯥꯟꯅ ꯑꯝꯇ ꯍꯣꯠꯅꯈꯣ꯫" "ꯍꯣꯏ ꯏꯃꯤ꯫ ꯑꯗꯣ ꯏꯃꯥ ꯊꯝꯂꯒꯦ꯫" ꯂꯩꯖꯤꯡꯅ, ꯃꯃꯥ ꯃꯆꯥꯒꯤ ꯋꯥꯔꯤꯁꯤꯡꯗꯣ ꯉꯁꯥꯏꯗꯒꯤ ꯁꯥꯌꯣꯟꯕꯁꯨ ꯇꯥꯔꯤ꯫ ꯂꯩꯖꯤꯡꯂꯦꯝꯕꯤ ꯉꯥꯏꯍꯥꯛ ꯇꯨꯃꯤꯟꯅ ꯆꯠꯂꯤ꯫ ꯁꯥꯌꯣꯟꯕꯁꯨ ꯋꯥ ꯉꯥꯡꯂꯛꯇꯦ꯫ ꯇꯨꯃꯤꯟꯅ ꯋꯥ ꯉꯥꯡꯗꯅ ꯆꯠꯂꯝꯕꯒꯤ ꯑꯆꯤꯛꯄꯗꯨ ꯂꯩꯖꯤꯡꯂꯦꯝꯕꯤꯅ ꯋꯥ ꯉꯥꯡꯕ ꯍꯧꯔꯛꯇꯨꯅ ꯊꯨꯒꯥꯏꯔꯛꯏ꯫ "ꯗꯗꯥꯗꯤ ꯀꯩ ꯂꯝꯗꯩꯅꯣ?" "ꯌꯥꯏꯁ꯭ꯀꯨꯜꯗꯒꯤꯅꯤ꯫" ꯂꯩꯖꯤꯡꯅ ꯑꯃꯨꯛ, "ꯅꯤꯁꯥꯗꯤ ꯆꯥꯗꯕ ꯅꯠꯇ꯭ꯔꯣ?" ꯁꯥꯌꯣꯟꯅ, "ꯉꯥꯎꯁꯤꯟꯅꯕ ꯃꯥꯟꯕ꯭ꯔꯅꯦ ꯑꯩꯕꯣ?" ꯂꯩꯖꯤꯡꯅ, "ꯃꯥꯟꯗꯦꯗ꯫" ꯁꯥꯌꯣꯟꯅ ꯑꯃꯨꯛ, "ꯅꯪꯗꯤ ꯀꯥꯏꯗꯒꯤꯅꯣ?" ꯂꯩꯖꯤꯡꯅ, "ꯍꯥꯏꯗꯣꯛꯑꯣꯏ꯫" ꯁꯥꯌꯣꯟ ꯉꯥꯏꯍꯥꯛ ꯑꯃꯨꯛ ꯂꯩꯔꯒ, "ꯅꯪꯒꯤ ꯅꯝꯕꯔ ꯑꯝꯇ ꯄꯤꯔꯝꯒꯦꯔꯥ? ꯍꯥꯏꯗꯤ ꯁꯨꯝ ꯋꯥꯔꯤ ꯁꯥꯟꯅꯗ꯭ꯔꯁꯨ ꯅꯝꯕꯔ ꯂꯧꯅꯍꯧꯔꯗꯤ ꯐꯩꯗꯅ, ꯗꯔꯀꯥꯔ ꯇꯥꯅꯔꯛꯑꯁꯨ꯫" ꯂꯩꯖꯤꯡꯅ, "ꯑꯩꯈꯣꯏ ꯆꯦꯍꯣꯏꯗ ꯍꯪꯉꯛꯈꯤꯒꯦ꯫" ꯁꯥꯌꯣꯟꯅ, "ꯏꯆꯝ ꯆꯝꯅ ꯍꯥꯏꯕꯅꯤꯀꯣ꯫" ꯃꯑꯣꯡꯗꯨꯗ ꯀꯔꯤ ꯈꯜꯂꯛꯑꯕꯅꯣ ꯈꯪꯗꯦ, ꯅꯨꯄꯤꯗꯨꯁꯨ ꯉꯥꯏꯍꯥꯛ ꯈꯟꯖꯟꯅꯔꯒ ꯅꯝꯕꯔꯗꯨ ꯄꯤꯊꯣꯛꯂꯝꯃꯤ꯫ ꯑꯅꯤꯗꯨ ꯑꯃꯨꯛ ꯇꯨꯃꯤꯟ ꯇꯨꯃꯤꯟ ꯂꯩꯅꯔꯒ ꯁꯥꯌꯣꯟꯅ, "ꯑꯩꯒꯤ ꯃꯤꯡꯕꯨ ꯈꯪꯕ꯭ꯔꯣ ꯅꯪꯕꯣ?" "ꯈꯪꯉꯦ, ꯁꯥꯌꯣꯟꯕ ꯍꯥꯏꯗꯥꯏꯅꯦ?" "ꯑꯧ, ꯃꯥꯅꯦ꯫" ꯂꯩꯖꯤꯡꯅ, "ꯑꯩꯒꯤꯗꯤ ꯈꯪꯕ꯭ꯔꯣ?" ꯁꯥꯌꯣꯟꯅ, "ꯂꯩꯖꯤꯡ, ꯂꯩꯖꯤꯡꯂꯦꯝꯕꯤ꯫" "ꯆꯨꯝꯃꯤ꯫" ꯃꯈꯨꯗꯥꯡꯗ ꯁꯤꯔꯤꯕ ꯘꯔꯤꯗꯨꯗ ꯑꯃꯨꯛ ꯌꯦꯡꯉꯤ꯫ "ꯎꯁ, ꯄꯨꯡ 4 ꯍꯦꯜꯂꯦ, ꯀ꯭ꯂꯥꯁ ꯂꯣꯏꯔꯝꯃꯅꯤꯅꯦ꯫" ꯁꯥꯌꯣꯟꯅ, "ꯁꯣꯝꯗ ꯊꯣꯛꯈ꯭ꯔꯁꯤ꯫ ꯑꯗꯣ ꯅꯨꯡꯇꯤꯒꯤ ꯃꯣꯏ ꯑꯗꯨꯝ ꯉꯥꯏꯔꯒ ꯂꯩꯕ꯭ꯔꯣ?" "ꯂꯩꯌꯦ꯫ ꯑꯩꯈꯣꯏ ꯄꯤꯖꯤꯗꯣ ꯁꯤꯗꯩ ꯅꯛꯄꯨꯗꯤ ꯌꯥꯝ ꯅꯛꯑꯦꯕ꯫ ꯑꯗꯣ ꯑꯩ ꯏꯇꯣꯝꯇ ꯍꯟꯕꯗꯤ ꯌꯥꯝ ꯇꯟꯕ꯫" ꯁꯣꯝꯗꯅ ꯃꯃꯥꯟꯅꯕꯤ ꯑꯅꯤꯗꯨꯁꯨ ꯀ꯭ꯂꯥꯁ ꯂꯣꯏꯔꯒ ꯅꯨꯄꯤꯗꯨ ꯀꯣꯏꯊꯤ ꯊꯤꯔꯛꯄꯗ ꯁꯥꯌꯣꯟꯕꯒ ꯂꯥꯛꯃꯤꯟꯅꯕꯗꯨ ꯎꯔꯦ꯫ ꯔꯦꯖꯤꯅ, "ꯂꯦꯝꯕꯤ! ꯂꯦꯝꯕꯤ!" ꯂꯥꯏꯖꯤꯡꯅ, "ꯍꯜꯂꯁꯤꯔꯥ?" ꯔꯦꯖꯤꯅ, "ꯍꯜꯂꯁꯦ꯫" "ꯂꯦꯝꯕꯤ! ꯂꯦꯝꯕꯤ!" ꯂꯥꯏꯖꯤꯡꯅ, "ꯍꯜꯂꯁꯤꯔꯥ?" "ꯑꯣꯏ, ꯍꯜꯂꯁꯤ ꯂꯥꯛꯑꯣ꯫" ꯂꯥꯏꯖꯤꯡꯅ ꯑꯃꯨꯛ, "ꯍꯣꯏ, ꯗꯥ, ꯑꯗꯨꯗꯤ ꯑꯩꯈꯣꯏ ꯑꯃꯨꯛ ꯆꯠꯂꯨꯈꯤꯒꯦ꯫" ꯁꯥꯌꯣꯟꯕꯅ, "ꯍꯣꯏ, ꯂꯩꯍꯧꯔꯒꯦ꯫" ꯂꯥꯏꯖꯤꯡꯅ ꯑꯃꯨꯛ, "ꯍꯣꯏ꯫" ꯔꯦꯖꯤ ꯁꯦꯂꯤꯗ ꯌꯦꯡꯊꯣꯛꯑꯒ ꯅꯣꯛꯏ꯫ ꯂꯝꯕꯤꯗꯅꯤ꯫ ꯁꯦꯂꯤꯅ, "ꯂꯦꯝꯕꯤ꯫" "ꯀꯩꯅꯣ?" "ꯅꯣꯏꯗꯥꯒ ꯑꯩꯈꯣꯏ ꯉꯥꯏꯃꯤꯟꯅꯔꯝꯃꯤꯔꯣ?" ꯔꯦꯖꯤꯅ ꯑꯃꯨꯛ, "ꯅꯪꯅ ꯑꯩꯈꯣꯏ ꯉꯥꯏꯕ ꯋꯥꯕꯗꯣ ꯍꯌꯦꯡꯗꯩꯗꯤ ꯅꯣꯏ ꯗꯗꯥꯒ ꯉꯥꯏꯃꯤꯟꯅꯔꯕꯅꯤꯅ ꯋꯥꯔꯔꯣꯏꯅꯦ꯫" "ꯍꯣꯏ, ꯃꯥꯁꯨ ꯃꯥꯒꯤ ꯃꯃꯥꯟꯅꯕ ꯑꯅꯤꯗꯣ ꯉꯥꯏꯔꯤꯅꯤ꯫ ꯏꯕꯥꯅꯤꯗꯣ ꯅꯣꯏ ꯉꯥꯏꯃꯤꯟꯅꯕ ꯌꯥꯔꯦ꯫" ꯁꯦꯂꯤꯅ, "ꯑꯣ, ꯑꯣ, ꯅꯣꯏ ꯗꯥꯒ?" ꯂꯥꯏꯖꯤꯡꯅ, "ꯌꯥꯔꯦ ꯏꯕꯦꯝꯃ, ꯋꯥꯈꯜ ꯁꯥꯒꯠꯄꯤꯔꯅꯨ ꯑꯃꯨꯛ꯫" ꯅꯣꯡꯃ ꯅꯣꯡꯃꯒꯤ ꯋꯥꯔꯤ ꯁꯥꯟꯅꯗꯨꯅ ꯍꯦꯟꯅ ꯂꯥꯏꯖꯤꯡ ꯑꯃꯗꯤ ꯁꯥꯌꯣꯟꯕꯒꯤ ꯃꯔꯤꯁꯨ ꯅꯛꯁꯤꯟꯅꯔꯛꯄꯒꯨꯝ ꯇꯧꯔꯤ꯫ ꯅꯨꯡꯇꯤꯒꯤ ꯀ꯭ꯂꯥꯁ ꯃꯇꯝ ꯂꯣꯏꯔꯒ ꯃꯃꯥꯟꯅꯕꯤꯁꯤꯡꯕꯨ ꯄꯨꯟꯅ ꯉꯥꯏꯃꯤꯟꯅꯕ, ꯑꯃꯗꯨꯁꯨ ꯃꯃꯥꯟꯅꯕ ꯉꯥꯏꯅ ꯉꯥꯏꯅ ꯅꯨꯄꯤꯗꯨꯒ ꯊꯦꯡꯅꯗꯨꯅ ꯅꯣꯡꯃꯒꯤ ꯈꯔ ꯈꯖꯤꯛ ꯑꯣꯏꯔꯁꯨ ꯐꯝꯃꯤꯟꯅꯗꯨꯅ ꯎꯅꯗꯨꯅ ꯋꯥꯔꯤ ꯁꯥꯕꯗꯨꯗ ꯀꯌꯥꯒꯤ ꯃꯇꯤꯛ ꯍꯔꯥꯎꯖꯕ, ꯅꯨꯡꯉꯥꯏꯖꯕ ꯐꯥꯎꯔꯤꯕ꯫ ꯑꯗꯨꯅꯁꯨ ꯄꯦꯜꯂꯛꯄ ꯀꯧꯕ ꯂꯩꯇ꯭ꯔꯗꯨꯅ ꯀꯣꯂꯦꯖ ꯍꯜꯂꯛꯂ ꯐꯥꯎꯕ ꯐꯣꯟꯗ ꯇꯣꯏꯅ ꯋꯥꯔꯤ ꯁꯥꯟꯅꯖꯩ꯫ ꯑꯁꯨꯝꯅ ꯑꯁꯨꯝ ꯍꯦꯟꯅ ꯍꯦꯟꯅ ꯅꯛꯁꯤꯟꯅꯔꯛꯄꯒꯤ ꯃꯔꯤ ꯂꯩꯅꯕꯁꯤꯅ ꯅꯣꯡꯃꯒꯤ ꯅꯨꯃꯤꯠꯇ ꯉꯥꯏꯍꯥꯛ ꯋꯥꯔꯤ ꯁꯥꯟꯅꯍꯧꯗ꯭ꯔꯕꯗꯤ ꯃꯁꯥꯗ ꯂꯩꯇꯥꯗꯕ, ꯃꯔꯝ ꯈꯪꯗꯕ ꯅꯨꯡꯉꯥꯏꯇꯕ ꯐꯥꯎꯖꯕꯅ ꯄꯤꯛ ꯊꯜꯂꯤ꯫ ꯐꯣꯟꯗꯅꯤ꯫ ꯁꯥꯌꯣꯟꯅ, "ꯂꯥꯏꯔꯤꯛ ꯄꯥꯕ ꯍꯧꯔꯕꯣ?" ꯂꯥꯏꯖꯤꯡꯅ, "ꯀꯩꯁꯨ ꯄꯥꯗꯦꯗ꯫" ꯁꯥꯌꯣꯟꯅ, "ꯁꯦꯡꯉꯕꯣ?" "ꯐꯣꯟ ꯋꯥꯔꯤꯁꯦ ꯁꯥꯕ ꯈꯔ ꯂꯦꯞꯄꯒ ꯃꯇꯝ ꯈꯔ ꯄꯤꯕꯤꯔꯗꯤ ꯐꯒꯗꯧꯕ꯫ ꯑꯩꯅ ꯃꯇꯝ ꯌꯥꯝ ꯃꯥꯡꯍꯜꯂꯕ? ꯌꯥꯝ ꯐꯠꯇꯅꯁꯨ ꯂꯧꯕꯤꯒꯅꯨ꯫ ꯂꯥꯏꯔꯤꯛ ꯄꯥꯔꯣ꯫ ꯊꯝꯃꯒꯦ ꯑꯗꯨꯗꯤ꯫" ꯂꯥꯏꯖꯤꯡꯅ, "ꯑꯦ, ꯗꯤꯁꯤꯖꯟ ꯂꯧꯕ ꯌꯥꯝ ꯊꯨꯏꯅ꯫" ꯁꯥꯌꯣꯟꯕꯅ, "ꯃꯇꯝ ꯌꯥꯝ ꯀꯨꯏꯅ ꯂꯧꯔꯒ ꯈꯟꯕꯒꯤꯁꯨ ꯃꯥꯡꯖꯕ ꯂꯩꯕ꯫" ꯂꯥꯏꯖꯤꯡꯅ ꯑꯃꯨꯛ, "ꯋꯥ ꯉꯥꯡꯕꯗ ꯀꯣꯆꯤ ꯌꯥꯝ ꯀꯣꯠꯂꯤꯅ꯫" "ꯇꯥꯏꯅꯕꯤꯕꯁꯨ ꯐꯠꯇꯦꯅ ꯈꯜꯂꯦ꯫ ꯍꯣꯏ, ꯍꯣꯔꯦꯟ ꯇꯧꯔꯛꯑꯒꯦ꯫" ꯁꯥꯌꯣꯟꯕꯅ, "ꯇꯦꯛ ꯀꯦꯌꯔ꯫" ꯂꯥꯏꯖꯤꯡꯅ, "ꯍꯣꯏ꯫" ꯁꯣꯝꯗꯅ ꯂꯥꯏꯔꯤꯛ ꯄꯥꯕꯤꯕ ꯀꯥꯏ ꯆꯥꯟꯅꯕꯤ ꯃꯔꯨꯞꯁꯤꯡꯗꯨꯒ ꯋꯥꯔꯤ ꯆꯤꯊꯅꯔꯤ꯫ ꯔꯦꯖꯤꯅ, "ꯑꯗꯨꯗꯩꯗꯤ ꯀꯩꯗꯧꯔꯕ?" ꯂꯥꯏꯖꯤꯡꯅ, "ꯈꯪꯗꯦ, ꯃꯥꯒ ꯄꯥꯎ ꯐꯥꯎꯅꯍꯧꯗ꯭ꯔꯗꯤ ꯍꯦꯛꯇ ꯅꯨꯡꯉꯥꯏꯇꯦ꯫ ꯑꯃꯨꯛꯁꯨ ꯌꯥꯝ ꯅꯨꯡꯁꯤꯕꯤꯕ ꯃꯥꯜꯂꯦ, ꯑꯃꯨꯛꯁꯨ ꯑꯩꯁꯦ ꯂꯥꯞꯅ ꯂꯥꯞꯅ ꯃꯤꯇꯣꯞꯀꯨꯝꯁꯨ ꯏꯟꯊꯣꯛꯏ꯫ ꯐꯣꯟ ꯑꯗꯨꯝ ꯇꯧꯔꯛꯄꯁꯨ ꯌꯥꯎꯏ, ꯁꯨꯡꯇꯧ ꯇꯧꯔꯛꯇꯕ ꯅꯨꯃꯤꯠꯁꯨ ꯌꯥꯎꯏ꯫ ꯐꯣꯟ ꯇꯧꯔꯛꯇꯦꯅ ꯁꯥꯎꯔꯨꯔꯁꯨ ꯑꯩꯅ ꯃꯥ ꯃꯤꯁ ꯇꯧꯕ꯭ꯔꯥ ꯌꯦꯡꯉꯤꯅꯦꯁꯨ ꯍꯥꯏ꯫ ꯑꯩꯅ ꯀꯩ ꯍꯥꯏꯕ ꯍꯥꯏꯅ ꯍꯥꯏꯔꯨꯔꯁꯨ ꯐꯥꯒꯤ ꯇꯧꯕꯅꯤꯅ ꯍꯦꯛꯇ ꯍꯥꯏꯔꯒ ꯇꯣꯛꯈꯤ꯫ ꯀꯩꯁꯨ ꯅꯠꯇ꯭ꯔꯒꯅ ꯑꯩꯕꯨ ꯋꯥꯔꯤ ꯂꯤꯔꯛꯑꯣꯅ ꯋꯥꯔꯤ ꯍꯦꯛꯇ ꯄꯨꯡꯂꯤꯗ ꯂꯤꯍꯜꯂꯤ꯫ ꯑꯗꯨꯒ ꯃꯥꯅ ꯄꯨꯡꯅꯣꯛꯇ ꯅꯣꯛꯏ꯫ ꯑꯩꯁꯨ ꯑꯩꯒꯤ ꯉꯥ ꯃꯆꯥꯁꯤꯡꯗꯨꯒꯤ ꯋꯥꯔꯤ ꯃꯌꯥꯝꯗꯨ ꯑꯗꯨꯝ ꯂꯤ꯫" ꯁꯦꯂꯤꯅ ꯂꯛꯅꯕꯣꯏ ꯀꯩꯕꯣꯏ ꯇꯧꯗꯨꯅ, "ꯅꯨꯡꯁꯤꯕ꯭ꯔꯣ ꯅꯣꯏ ꯗꯥꯗꯨꯕꯣ?" ꯂꯥꯏꯖꯤꯡꯅ, "ꯈꯪꯗꯦ, ꯑꯩꯁꯦ ꯍꯥꯏꯕ ꯉꯝꯗꯦ꯫ ꯃꯥꯁꯦ ꯅꯨꯄꯤ ꯀꯣꯏꯕꯁꯨ ꯃꯥꯜꯂꯦ꯫ ꯑꯍꯤꯡ ꯑꯊꯦꯡꯕꯗ, ꯅꯨꯡꯇꯤꯒꯤꯗꯤ ꯅꯠꯇꯕ, ꯃꯔꯛ ꯃꯔꯛꯇ ꯋꯦꯇꯤꯡ ꯂꯩꯕ ꯌꯥꯎꯋꯦ꯫ ꯃꯦꯁꯦꯖꯁꯨ ꯑꯣꯟꯂꯥꯏꯟ ꯂꯩꯔꯒ ꯀꯨꯏꯅ ꯀꯨꯏꯅ ꯍꯟꯗꯕ ꯅꯨꯃꯤꯠꯁꯨ ꯌꯥꯎꯋꯦ꯫ ꯃꯔꯛ ꯃꯔꯛꯇꯁꯨ ꯑꯩꯁꯦ ꯃꯥꯅ ꯇꯣꯇꯦꯜꯂꯤ ꯏꯒꯅꯣꯔ ꯇꯧꯕꯁꯨ ꯌꯥꯎꯋꯦ꯫ ꯑꯩꯅ ꯅꯪ ꯁꯨꯃꯥꯏ ꯇꯧꯒꯅꯨ ꯍꯥꯏꯔꯨꯔꯁꯨ, ꯅꯪꯅ ꯑꯩ ꯃꯤꯁ ꯇꯧꯕ꯭ꯔꯥ ꯌꯦꯡꯉꯤꯅꯦꯅ ꯍꯦꯛꯇ ꯍꯥꯏꯔꯒ ꯋꯥ ꯍꯦꯛꯇ ꯊꯩꯗꯣꯔꯛꯏ꯫ ꯅꯨꯄꯤ ꯑꯇꯣꯞꯄ ꯂꯩꯕꯁꯨ ꯃꯥꯜꯂꯤ꯫ ꯀꯩꯁꯨ ꯅꯠꯇ꯭ꯔꯒꯅ ꯃꯦꯁꯦꯖ ꯃꯌꯥꯝ ꯑꯃ ꯑꯩꯅ ꯔꯤꯄ꯭ꯂꯥꯏ ꯄꯤꯗ꯭ꯔꯤ ꯐꯥꯎꯕ ꯅꯟ ꯁ꯭ꯇꯣꯞꯇ ꯊꯥꯔꯛꯄꯁꯨ ꯌꯥꯎꯋꯤ꯫" ꯔꯦꯖꯤꯅ ꯑꯃꯨꯛ, ꯅꯪꯅ ꯌꯥꯝ ꯏꯟꯁꯤꯀ꯭ꯌꯣꯔ ꯑꯣꯏꯔꯒꯅ ꯑꯁꯦꯡꯕ ꯈꯪꯗ꯭ꯔꯤꯐꯥꯎ ꯌꯥꯝ ꯅꯛꯁꯤꯟꯅꯔꯨꯅꯨ꯫ ꯋꯥꯔꯤ ꯁꯥꯕꯁꯨ ꯈꯔ ꯂꯦꯞꯄꯣ ꯅꯕꯥꯅꯤ꯫ ꯅꯨꯡꯊꯤꯜ ꯅꯨꯡꯗꯥꯡ ꯈꯪꯗꯈꯩ ꯋꯥꯔꯤ ꯁꯥꯟꯅꯔꯕꯅꯤꯅ ꯃꯒꯨꯟꯁꯨ ꯍꯟꯊꯔꯛꯀꯅꯤ꯫" ꯁꯦꯂꯤꯅ ꯑꯃꯨꯛ, "ꯑꯩꯅꯗꯤ ꯃꯥꯅ ꯅꯪꯁꯦ ꯌꯥꯝ ꯅꯨꯡꯁꯤꯕ ꯃꯥꯜꯂꯤꯗ꯫" ꯂꯥꯏꯖꯤꯡꯅ, "ꯗꯥ ꯅꯥꯎꯆꯥꯁꯦ ꯐꯥꯒꯤꯁꯨ ꯌꯥꯝ ꯇꯧꯒꯜꯂꯦ꯫ ꯀꯩꯁꯨ ꯅꯠꯇ꯭ꯔꯒꯅ ꯌꯥꯝ ꯁꯦꯔꯤꯌꯁ ꯑꯣꯏꯅ ꯑꯩꯁꯦ ꯃꯥꯅ ꯌꯥꯝꯅ ꯂꯨꯅ ꯈꯟꯕꯒꯨꯝꯁꯨ ꯇꯧꯔꯒ ꯋꯥ ꯉꯥꯡꯉꯤ꯫ ꯀꯩꯁꯨ ꯅꯠꯇ꯭ꯔꯒꯅ ꯐꯥꯒꯤ ꯍꯦꯛꯇ ꯇꯥꯊꯣꯔꯛꯑꯒ ꯋꯥ ꯍꯦꯛꯇ ꯊꯩꯗꯣꯔꯛꯏ꯫" ꯔꯦꯖꯤꯅ, "ꯑꯩ ꯈꯟꯈꯤꯒꯦ ꯃꯥꯏ ꯃꯑꯣꯡꯁꯦ ꯑꯝꯇ꯫" ꯁꯦꯂꯤꯅ ꯑꯃꯨꯛ, "ꯄ꯭ꯔꯄꯣꯁ ꯑꯃꯨꯛ ꯇꯧꯁꯤꯜꯂꯛꯇꯅꯕꯀꯣ꯫" ꯔꯦꯖꯤꯅ, "ꯀꯌꯥꯝ ꯀꯨꯏꯐꯥꯎ ꯉꯥꯏ ꯉꯝꯗꯣꯏꯅꯣꯗꯣ ꯍꯥꯟꯅ ꯌꯦꯡꯊꯣꯛꯅꯤꯡꯉꯦ ꯑꯩꯗꯤ꯫" ꯂꯥꯏꯖꯤꯡꯅ ꯑꯃꯨꯛ, "ꯑꯁ, ꯃꯥꯏ ꯋꯥꯔꯤꯁꯦ ꯇꯣꯛꯑꯁꯤ꯫ ꯃꯤ ꯅꯨꯄꯤ ꯀꯣꯏꯔꯝꯒꯅꯤꯕ꯫" ꯔꯦꯖꯤꯅ, "ꯉꯥꯏꯈꯣꯍꯦ, ꯃꯥꯒꯤꯁꯦ ꯑꯩꯅ ꯁꯨꯝ ꯈꯟꯕꯗꯀꯣ, ꯅꯨꯄꯥ ꯍꯥꯏꯁꯤꯗꯤ ꯅꯨꯄꯥꯅꯤ, ꯅꯨꯄꯤ ꯍꯥꯏꯁꯤꯁꯨ ꯅꯨꯄꯤꯅꯤ꯫ ꯆꯠꯂꯨ ꯆꯠꯂꯨꯕ ꯃꯐꯝꯗ ꯅꯨꯄꯤ ꯊꯝꯅꯤꯡꯉꯦꯗꯣ, ꯃꯥꯁꯨ ꯁ꯭ꯋꯥꯏꯗꯩ ꯅꯨꯄꯤ ꯁꯨꯝ ꯀꯣꯏꯅꯤꯡꯕ ꯑꯣꯏꯔꯝꯅꯤ꯫ ꯑꯗꯨꯒꯨꯝꯕ ꯑꯣꯏꯔꯝꯃꯗꯤ ꯅꯛꯁꯤꯟꯅꯒꯅꯨꯀꯣ꯫" ꯁꯦꯂꯤꯅ ꯑꯃꯨꯛ, "ꯍꯣꯏꯅꯦ, ꯃꯑꯣꯡ ꯃꯥꯟꯗꯕ ꯃꯤꯅ ꯈꯤꯠ ꯍꯦꯟꯕꯅꯤ ꯐꯠꯇꯕꯁꯨ꯫" ꯂꯥꯏꯖꯤꯡꯅ, "ꯑꯗꯨꯒꯨꯝꯕꯁꯨ ꯑꯃꯨꯛ ꯃꯥꯟꯗꯦꯗ꯫ ꯑꯁꯨꯛ ꯀꯨꯏꯅ ꯋꯥꯔꯤ ꯁꯥꯟꯅꯔꯛꯄꯁꯦ ꯅꯣꯡꯃꯇ ꯃꯥ ꯀꯥꯔꯟ ꯉꯥꯡꯉꯛꯇꯦꯕ꯫" ꯔꯦꯖꯤꯅ, "ꯁ꯭ꯇꯦꯞ ꯕꯥꯏ ꯁ꯭ꯇꯦꯞ ꯇꯧꯔꯛꯀꯗꯣꯏꯅꯤ, ꯅꯪꯅ ꯀꯩ ꯈꯪꯗꯅ?" ꯁꯦꯂꯤꯅ ꯑꯃꯨꯛ, "ꯍꯣꯏꯅꯦ, ꯁ꯭ꯂꯣ ꯄ꯭ꯔꯣꯁꯦꯁꯇ꯫" ꯔꯦꯖꯤꯅ, "ꯌꯥꯝ ꯅꯛꯁꯤꯟꯅꯔꯨꯅꯨꯀꯣ, ꯅꯨꯄꯤ ꯀꯣꯏꯕꯁꯨ ꯃꯥꯜꯂꯗꯤ꯫" ꯁꯦꯂꯤꯅ, "ꯅꯁꯥ ꯅꯁꯥ ꯈꯪꯗ ꯅꯨꯡꯁꯤꯅꯕ ꯍꯥꯏꯕꯒꯤ ꯁ꯭ꯇꯦꯖꯇꯣ ꯌꯧꯔ ꯃꯥꯜꯂꯦꯗ ꯇꯧꯔꯤꯁꯦ꯫" ꯂꯥꯏꯖꯤꯡꯅ, "ꯑꯁ, ꯊꯦꯡꯅꯔꯝꯗ꯭ꯔꯁꯨ ꯐꯒꯗꯧꯅꯤ꯫" ꯁꯦꯂꯤꯅ ꯑꯃꯨꯛ, "ꯁꯦ ꯁꯦ ꯁꯦ, ꯀꯩꯁꯨ ꯀꯥꯟꯅꯕ ꯋꯥ ꯅꯠꯇꯦꯁꯦ, ꯂꯥꯏꯔꯤꯛ ꯄꯥꯔꯁꯦ꯫ ꯀꯩꯁꯨ ꯅꯨꯡꯉꯥꯏꯇꯕ ꯈꯜꯂꯨꯔꯅꯨ, ꯂꯥꯛꯑꯣ ꯑꯝꯇ꯫" ꯔꯦꯖꯤꯅ, "ꯊꯥꯡꯒꯩꯁꯤꯡꯅ ꯀꯣꯏꯅꯔꯕꯁꯨ ꯅꯠꯇꯕ, ꯑꯗꯨꯗꯒ ꯀꯣꯛꯀ ꯑꯝꯇ ꯊꯥꯗꯔꯨꯅꯨ ꯂꯥ꯫" ꯁꯦꯂꯤꯅ ꯑꯃꯨꯛ, "ꯀꯩꯒꯤꯅꯣ? ꯀꯣꯏꯅꯔꯝꯕꯁꯨ ꯅꯠꯇꯦ, ꯑꯗꯨꯛ ꯌꯥꯝ ꯍꯛꯆꯤꯟꯅ ꯈꯜꯂꯤꯗꯨꯕꯣ ꯅꯪꯅ?" ꯁꯣꯝꯗꯅ ꯑꯃꯨꯛ, "ꯚꯤꯛꯇꯔ, ꯚꯤꯛꯇꯔ, ꯅꯪꯒꯤ ꯆꯤꯊꯤꯒꯤ ꯄꯥꯎꯈꯨꯝꯗꯣ ꯑꯩ ꯄꯤꯔꯒꯦ꯫" "ꯂꯦꯝꯕꯤ, ꯂꯦꯝꯕꯤ!" ꯇꯥꯏꯕꯪꯗꯁꯨ, "ꯂꯦꯝꯕꯤ, ꯂꯦꯝꯕꯤ!" ꯑꯖꯦꯅ, "Victor! Hey, hey Victor! Are you okay? Is everything all right?" ꯃꯤꯀꯞ ꯊꯣꯛꯂꯛꯄꯗ ꯃꯃꯥꯏꯗꯨ ꯍꯨꯃꯥꯡꯅ ꯄꯨꯝꯆꯣꯠ ꯆꯣꯠꯂꯝꯃꯤ꯫ ꯑꯖꯦꯅ, "Here, have some water. Are you okay?" ꯚꯤꯛꯇꯔꯅ ꯑꯃꯨꯛ, "Yeah, it's just a nightmare." ꯑꯖꯦꯅ, "Get some rest, man. Nowadays, you have been reading so hard. It seems like you have a lot of stress." ꯚꯤꯛꯇꯔꯅ, "Yeah, thanks." ꯃꯃꯥꯟꯅꯕꯗꯣ ꯍꯦꯛ ꯊꯣꯛꯈꯤꯕꯒ ꯃꯃꯤꯠꯇꯨ ꯎꯏꯁꯤꯜꯂꯒ ꯉꯥꯏꯍꯥꯛ ꯂꯩ ꯚꯤꯛꯇꯔ꯫ ꯇꯦꯕꯜꯒꯤ ꯅꯥꯀꯟꯗ ꯂꯩꯔꯤꯕ ꯐ꯭ꯔꯦꯝꯗ ꯌꯥꯎꯔꯤꯕ ꯐꯣꯇꯣꯗꯨꯗ ꯑꯃꯨꯛ ꯌꯦꯡꯖꯩ꯫ ꯊꯋꯥꯏ ꯄꯥꯟꯗꯕ ꯐꯣꯇꯣꯗꯨꯒꯤ ꯁꯛꯇꯝꯗꯨꯗꯗꯤ ꯑꯗꯨꯃꯛ ꯃꯣꯡ ꯍꯥꯗꯅ ꯃꯣꯃꯣꯟ ꯃꯤꯅꯣꯛ ꯑꯃꯒ ꯂꯣꯏꯅꯅ ꯂꯩꯖꯔꯤ꯫ ꯑꯃꯨꯛ ꯇꯞꯅ ꯍꯤꯞꯊꯔꯒ ꯇꯧꯐꯝ ꯈꯪꯗ ꯇꯨꯝꯊꯕꯁꯨ ꯌꯥꯗꯅ ꯂꯩꯔꯤ꯫ ꯂꯥꯏꯖꯤꯡꯁꯨ ꯐꯣꯟ ꯇꯧꯔꯨꯕ ꯂꯩꯇ꯭ꯔꯦ꯫ ꯅꯨꯄꯥꯗꯨꯁꯨ ꯇꯧꯔꯛꯄ ꯅꯠꯇꯦ꯫ ꯑꯅꯤꯗꯨ ꯂꯥꯟꯅ ꯂꯧꯅꯔꯤꯕ ꯍꯥꯏꯕꯗꯨ ꯑꯣꯏꯔ ꯃꯥꯜꯂꯦ꯫ ꯁꯥꯌꯣꯟꯕꯒꯤ ꯃꯇꯧꯗꯨ ꯎꯕꯗ ꯗꯦꯐꯅ, "ꯐꯣꯟꯗꯣ ꯑꯃꯨꯛ ꯌꯦꯡ, ꯑꯃꯨꯛ ꯊꯝ, ꯃꯤꯠꯁꯦ ꯌꯥꯝ ꯅꯨꯡꯉꯥꯏꯇꯦꯀꯣ ꯕ꯭ꯔꯣ꯫" ꯁꯥꯌꯣꯟꯅ, "ꯃꯦꯁꯦꯖ ꯐꯥꯎ ꯊꯥꯔꯛꯇ꯭ꯔꯦꯃꯤ꯫" ꯗ꯭ꯔꯥꯁꯇꯨ ꯁꯥꯌꯣꯟꯗ ꯂꯛꯅꯔꯛꯏ꯫ "ꯅꯨꯄꯥ ꯑꯇꯣꯞꯄ ꯀꯣꯏꯅꯕ ꯂꯩꯔꯝꯅꯤ꯫" ꯗꯦꯐꯅ, "ꯑꯃꯨꯛ ꯍꯟꯅ ꯄꯥꯈꯠꯈ꯭ꯔꯅꯤꯅꯦ ꯅꯪꯅ ꯃꯔꯣꯜ ꯑꯃ꯫" ꯁꯥꯌꯣꯟꯅ, "ꯅꯣꯏꯅ ꯊꯣꯛꯍꯟꯕ ꯉꯥꯛꯇꯅꯦꯁꯦ꯫" ꯗꯦꯐꯅ ꯑꯃꯨꯛ, "ꯃꯥꯅ ꯅꯪ ꯋꯥꯔꯧꯈ꯭ꯔꯦꯗꯤ ꯅꯪꯅ ꯀꯃꯥꯏ ꯈꯪꯉꯤꯕ?" ꯁꯥꯌꯣꯟꯅ, "ꯉꯔꯥꯡ ꯐꯣꯟ ꯊꯝꯈꯤꯕꯗꯒꯤ ꯉꯁꯤ ꯐꯥꯎꯕ ꯄꯥꯎ ꯐꯥꯎꯅꯗ꯭ꯔꯤ꯫" ꯗꯦꯐꯅ, "ꯄꯥꯎ ꯐꯥꯎꯅꯗ꯭ꯔꯒ ꯑꯩꯈꯣꯏꯗ ꯇꯥꯏꯅꯩꯁꯤꯅ ꯀꯔꯤꯅꯣ?" ꯁꯥꯌꯣꯟꯅ ꯏꯆꯝ ꯆꯝꯅ ꯇꯤꯟꯅ꯫ ꯋꯥꯗꯣ ꯃꯈꯥ ꯇꯥꯗꯦ꯫ ꯖꯥꯁꯅ ꯄꯠ ꯊꯠꯇꯨꯅ, "ꯅꯨꯄꯤ ꯇꯤꯟꯅꯩꯁꯦ ꯅꯪꯇꯪꯂꯣ?" ꯗꯦꯕꯅ ꯑꯃꯨꯛ, "ꯄꯥꯝꯃꯒ ꯄꯥꯝꯃꯦ ꯍꯥꯏꯌꯨꯅꯦ꯫ ꯐ꯭ꯔꯦꯟꯁꯤꯞ ꯑꯃꯨꯛ ꯄꯜꯂꯒ ꯏꯆꯟ ꯖꯣꯟ, ꯏꯕꯨꯡ ꯖꯣꯟ, ꯑꯉꯥꯡ ꯖꯣꯟ ꯇꯧꯗꯣꯏ ꯁꯔꯨꯛ꯫" ꯖꯥꯁꯅ ꯑꯃꯨꯛ, "ꯑꯗꯨꯅꯤ, ꯅꯨꯡꯁꯤꯅꯕꯁꯨ ꯅꯠꯇꯦ, ꯑꯗꯨꯛ ꯌꯥꯝꯅ ꯊꯋꯥꯏ ꯂꯨꯞꯁꯤꯜꯂꯤꯗꯨꯅ ꯀꯔꯤꯒꯤꯅꯣ?" ꯗꯦꯕꯅ, "ꯃꯥ ꯅꯨꯄꯥ ꯀꯣꯏꯔꯝꯃꯗꯤ?" ꯁꯥꯌꯣꯟꯅ ꯑꯃꯨꯛ, "ꯅꯨꯄꯥꯗꯤ ꯀꯣꯏꯗꯦꯗ꯫" ꯖꯥꯁꯅ, "ꯀꯣꯏꯅꯗ꯭ꯔꯤꯕ ꯅꯨꯄꯤꯗꯨꯒꯤ ꯑꯗꯨꯛ ꯌꯥꯝ ꯃꯊꯥ ꯁꯥꯅ ꯂꯩꯔꯤꯗꯨꯕꯨ ꯀꯩꯒꯤꯅꯣ? ꯍꯌꯦꯡ ꯑꯦꯛꯖꯥꯝꯅꯦꯒ ꯀꯥꯎꯔꯕꯣ?" ꯁꯥꯌꯣꯟꯅ, "ꯃꯥꯁꯨ ꯑꯩꯅ ꯈꯜꯂꯤꯁꯦ ꯁꯨꯃꯥꯏ ꯈꯜꯂꯝꯒꯗ꯭ꯔꯥ? ꯑꯩꯉꯣꯟꯗ ꯐꯥꯎꯔꯤꯕ ꯁꯨꯃꯥꯏ ꯐꯥꯎꯔꯝꯒꯗ꯭ꯔꯥ ꯈꯪꯅꯤꯡꯉꯤꯕ꯫ ꯀꯩꯅꯣꯝꯗꯤ ꯈꯜꯂꯝꯅꯤꯅ ꯃꯥꯁꯨ꯫" ꯗꯦꯕꯅ, "ꯑꯗꯨꯃꯥꯏꯅ ꯐꯥꯎꯔꯗꯤ ꯉꯔꯥꯡꯅ ꯀꯣꯜ ꯇꯧꯔꯛꯑꯅꯤ ꯏꯕꯨꯡꯉꯣ꯫ ꯌꯥꯝ ꯄꯛꯇ꯭ꯔꯦꯀꯣ꯫" ꯖꯥꯁꯅ ꯑꯃꯨꯛ, "ꯅꯨꯄꯤꯗꯨꯒꯤ ꯑꯗꯨꯛ ꯌꯥꯝ ꯈꯟꯖꯔꯒ ꯑꯗꯨꯛ ꯌꯥꯝ ꯄꯥꯡꯗ꯭ꯔꯤꯗꯨꯕꯨ ꯅꯪꯕꯨ ꯑꯦꯅꯤꯃꯦꯜ ꯑꯄꯪꯕꯔꯣ?" ꯁꯥꯌꯣꯟꯅ, "ꯇꯟꯖꯥ ꯆꯥꯗꯕꯩꯅꯤ꯫" ꯗꯦꯕꯅ, "ꯑꯩꯈꯣꯏꯅ ꯆꯥꯍꯜꯂꯅꯤ, ꯋꯥꯔꯨꯔꯅꯨ ꯌꯥꯔꯦ꯫" ꯖꯥꯁꯅ ꯑꯃꯨꯛ, "ꯃꯊꯥ ꯁꯥꯔꯨꯔꯅꯨꯗ, ꯑꯔꯥꯏꯕ ꯊꯕꯛꯇꯨꯗ꯫" ꯁꯣꯝꯗꯅ ꯑꯃꯨꯛ ꯕꯤꯛꯇꯔꯅ, "ꯌꯥꯝ ꯊꯥꯖꯗꯦ ꯅꯪꯒꯤ ꯀꯣꯜ ꯂꯥꯛꯄꯁꯦ꯫" ꯔꯤꯁꯤꯅ, "ꯌꯨꯝ ꯊꯣꯛꯂꯛꯇꯣꯏ ꯅꯠꯇ꯭ꯔꯣ?" ꯕꯤꯛꯇꯔꯅ ꯑꯃꯨꯛ, "ꯊꯣꯛꯁꯤꯔꯗꯤ ꯈꯜꯂꯤ꯫ ꯌꯨꯝꯗꯒꯤ ꯄꯄꯥ ꯍꯣꯏ, ꯃꯃꯤ ꯍꯣꯏꯁꯨ ꯆꯪꯉꯛꯀꯦ, ꯖꯔꯅꯤ ꯑꯣꯏꯅ ꯆꯠꯂꯨꯁꯦ ꯍꯥꯏ꯫ ꯈꯜꯂꯛꯈꯤꯒꯦꯅ ꯍꯥꯏꯈꯤꯕꯅꯤ꯫" ꯔꯤꯁꯤꯅ, "ꯊꯣꯛꯂꯛꯇꯣꯏ ꯑꯣꯏꯔꯁꯨ ꯄꯥꯎꯗꯤ ꯍꯥꯏꯔꯛꯑꯣ, ꯑꯩꯁꯨ ꯂꯥꯛꯀꯦ ꯂꯧꯕ꯫" ꯕꯤꯛꯇꯔꯅ ꯑꯃꯨꯛ, "ꯑꯃꯗꯨꯒꯤ ꯀꯩ ꯄꯥꯎ ꯂꯩꯒꯦ?" ꯔꯤꯁꯤꯅ, "ꯂꯤꯟꯊꯣꯏꯅ ꯍꯥꯏꯕꯗꯗꯤ ꯑꯥꯎꯠꯁꯥꯏꯗꯇ ꯇꯝꯈ꯭ꯔꯕ ꯃꯥꯜꯂꯦꯅ ꯍꯥꯏꯔꯛꯏ꯫" ꯕꯤꯛꯇꯔꯅ, "ꯂꯤꯟꯊꯣꯏꯗꯤ ꯀꯥꯏꯗ ꯇꯝꯈ꯭ꯔꯒꯦ?" "ꯃꯥꯕꯨꯗꯤ ꯖꯤꯄꯤꯗ ꯇꯝꯃꯦ꯫ ꯂꯥꯏꯖꯤꯡꯗꯣ ꯖꯤꯄꯤꯗꯁꯨ ꯌꯥꯎꯗꯦ ꯍꯥꯏ, ꯑꯩꯈꯣꯏꯒꯤ ꯗꯤꯑꯦꯝꯗꯁꯨ ꯌꯥꯎꯗꯦ꯫" ꯕꯤꯛꯇꯔꯅ, ꯄꯥꯎ ꯍꯪꯐꯝ ꯑꯇꯣꯞꯄꯁꯨ ꯂꯩꯇꯦ꯫ ꯃꯥꯒꯤꯗꯃꯛ ꯃꯪꯁꯨ ꯅꯨꯡꯉꯥꯏꯔꯝꯗꯦ꯫ ꯃꯥ ꯀꯃꯥꯏ ꯇꯧꯔꯤ ꯈꯪꯅꯤꯡꯕꯅꯁꯨ ꯌꯥꯝ ꯂꯥꯡꯇꯛꯅꯕ ꯑꯩꯁꯦ꯫ ꯑꯩꯁꯨ ꯀꯣꯂꯦꯖ ꯍꯜꯂꯛꯄꯗ ꯃꯣꯏ ꯂꯝꯕꯤꯗꯣ ꯑꯗꯨꯝ ꯐꯥꯎꯔꯒ ꯆꯠꯂꯤꯕꯅꯤ, ꯃꯥ ꯎꯕ꯭ꯔꯥ ꯌꯦꯡꯒꯦꯅ꯫ ꯆꯤꯊꯤꯗꯨꯒꯤ ꯋꯥꯔꯣꯜ ꯑꯃꯠꯇꯗꯤ ꯏꯇꯥꯎꯒꯤꯗꯃꯛ ꯈꯨꯝꯕꯤꯔꯝꯃꯣ ꯍꯥꯏꯖꯒꯦꯅ ꯈꯜꯂꯤꯕꯅꯤ꯫" ꯚꯤꯛꯇꯔꯅ ꯋꯥꯗꯨ ꯑꯇꯣꯞꯄ ꯑꯃꯗ ꯄꯨꯊꯣꯔꯛꯏ꯫ "ꯅꯪꯗꯤ ꯀꯝꯗꯧꯔꯤꯒꯦ?" "ꯑꯗꯨꯝ ꯂꯩꯔꯤꯁꯤꯅꯤ꯫" ꯚꯤꯛꯇꯔꯅ ꯑꯃꯨꯛ, "ꯀ꯭ꯂꯥꯁꯇꯤ ꯐꯖꯅ ꯇꯧꯕ꯭ꯔꯣ?" ꯔꯤꯁꯤꯅ, "ꯇꯧꯋꯦ꯫ ꯑꯩ ꯃꯊꯪ ꯆꯍꯤꯗꯁꯨ ꯑꯦꯒ꯭ꯔꯤꯒꯤꯗꯣ ꯊꯥꯖꯤꯜꯍꯧꯒꯦ ꯈꯟꯕꯅꯦ꯫" ꯚꯤꯛꯇꯔꯅ, "ꯍꯣꯏ, ꯑꯗꯨꯁꯨ ꯐꯩ꯫ ꯅꯪꯅ ꯈ꯭ꯋꯥꯏ ꯏꯟꯇꯔꯦꯁ ꯂꯩꯕ ꯑꯃꯗ ꯂꯥꯏꯕꯛ ꯌꯦꯡꯉꯨ꯫" ꯔꯤꯁꯤꯅ, "ꯑꯩꯒꯤꯗꯤ ꯑꯔꯥꯏꯕꯅꯤꯅꯦ, ꯃꯩꯇꯩ ꯅꯨꯄꯤ ꯀꯌꯥꯝ ꯌꯥꯎꯒꯦ ꯑꯗꯣꯝꯗ?" ꯚꯤꯛꯇꯔꯅ, "ꯂꯩꯗ, ꯌꯥꯝ ꯂꯩ꯫ ꯄꯥꯝꯕꯗꯤ ꯑꯃ ꯐꯥꯎꯕ ꯌꯥꯎꯗꯦ꯫ ꯌꯦꯡꯅꯤꯡꯂꯨꯕꯁꯨ ꯐꯥꯎꯗꯦ꯫" ꯔꯤꯁꯤꯅ, "ꯂꯥꯏꯖꯤꯡ ꯍꯣꯏꯒ ꯁ꯭ꯀꯨꯜ ꯄꯨꯜꯂꯛꯄꯅꯦ ꯍꯥꯏꯔꯒ ꯃꯌꯨꯝꯗ ꯆꯪꯉꯒ ꯍꯪꯉꯨꯕꯗꯤ ꯀꯩ ꯀꯥꯏꯅꯦ?" ꯚꯤꯛꯇꯔꯅ ꯑꯃꯨꯛ, "ꯁꯨꯝ ꯅꯨꯄꯥ ꯑꯃꯅ ꯅꯨꯄꯤ ꯑꯃꯒꯤ ꯃꯔꯝꯗ ꯍꯪꯉꯨꯕ ꯍꯥꯏꯁꯦ ꯂꯥꯟꯅ ꯈꯟꯈꯤꯗ꯭ꯔꯅ ꯈꯟꯕ꯫ ꯁꯦꯡꯅ ꯍꯪꯗꯣꯏꯗꯨꯁꯨ ꯆꯝꯅ ꯍꯪꯗꯧꯕ ꯅꯠꯇꯕꯅꯤꯅ꯫" ꯔꯤꯁꯤꯅ, "ꯑꯩꯅ ꯍꯪꯉꯨꯗꯣꯏꯁꯤꯗꯤ ꯆꯝꯅ ꯑꯣꯏꯗꯣꯏꯅꯤ꯫" ꯚꯤꯛꯇꯔꯅ, "ꯃꯇꯥꯡꯅ ꯌꯥꯗꯕ ꯑꯣꯏꯔꯝꯕꯁꯨ ꯌꯥꯏ꯫" "12 ꯂꯣꯏꯕ ꯉꯥꯏꯔꯤꯉꯩꯗ ꯀꯩ ꯁꯥꯔꯦ ꯍꯧꯖꯤꯛꯇꯤ? ꯅꯍꯥꯟꯅ ꯐꯣꯡꯗꯣꯛꯑꯝꯃꯗꯤ꯫" ꯋꯥꯗꯨ ꯃꯈꯥ ꯇꯥꯕ ꯅꯪꯗꯦ, ꯚꯤꯛꯇꯔꯅ ꯑꯃꯨꯛ ꯐꯠ ꯍꯥꯏꯖꯤꯜꯂꯛꯏ꯫ "ꯃꯇꯝꯗꯨꯗ ꯍꯥꯏꯔꯝꯃꯒ ꯌꯥꯔꯛꯇ꯭ꯔꯒꯗꯤ ꯑꯗꯨꯅ ꯍꯦꯟꯅ ꯎꯅꯕ, ꯊꯦꯡꯅꯕꯗ ꯏꯀꯥꯏꯒꯗ꯭ꯔꯅ ꯈꯜꯂꯨꯕꯒꯤꯅꯤ꯫" ꯔꯤꯁꯤꯅ, "ꯅꯣꯡꯃ ꯂꯤꯟꯊꯣꯏꯗꯣ ꯀꯣꯂꯦꯖꯇꯩ ꯂꯧꯕꯤꯔꯨꯔꯒꯦ, ꯑꯗꯨꯒ ꯂꯩꯖꯤꯡ ꯍꯣꯏꯗ ꯆꯪꯂꯒꯦ ꯑꯩ, ꯑꯗꯨꯅ ꯐꯔꯅꯤ꯫" ꯚꯤꯛꯇꯔꯅ, "ꯃꯁꯥ ꯂꯩꯔꯝꯃꯗꯤ ꯄꯥꯎ ꯐꯥꯎꯅꯕ ꯌꯥꯕ ꯅꯝꯕꯔꯁꯨ ꯂꯧꯔꯛꯑꯣ꯫" ꯔꯤꯁꯤꯅ, "ꯍꯣꯏꯅꯦ, ꯍꯣꯏꯅꯦ, ꯑꯗꯨꯝ ꯇꯧꯔꯛꯑꯗꯧꯅꯤ ꯑꯗꯨꯗꯤ ꯑꯩꯅ ꯈꯪꯅ꯫" ꯚꯤꯛꯇꯔꯅ ꯑꯃꯨꯛ, "ꯃꯪꯗ ꯇꯣꯏꯅ ꯇꯣꯏꯅ ꯌꯥꯝ ꯎꯏ꯫" ꯔꯤꯁꯤꯅ ꯑꯃꯨꯛ, "ꯅꯪꯅ ꯃꯥꯒꯤ ꯋꯥꯈꯜ ꯑꯗꯨꯝ ꯈꯜꯂꯒ ꯂꯩꯕꯒꯤꯅꯤ꯫" ꯚꯤꯛꯇꯔꯅ, "ꯃꯪꯗ ꯎꯔꯤꯁꯦ ꯃꯤꯗꯨꯅ ꯈꯟꯕꯩꯅꯦꯁꯨ ꯍꯥꯏꯕ ꯑꯃ ꯂꯩꯗꯥꯏꯅꯦ?" "ꯍꯣꯏꯗ ꯍꯦ, ꯂꯩꯇ꯭ꯔꯁꯨ ꯂꯩꯍꯜꯂꯒ ꯂꯣꯏꯔꯦ ꯅꯪꯒꯤ꯫" ꯚꯤꯛꯇꯔꯅ ꯑꯃꯨꯛ, "ꯀꯅꯥꯅꯣꯝꯗ ꯃꯥꯅ ꯆꯤꯊꯤ ꯄꯤꯈ꯭ꯔꯒ ꯑꯩꯉꯣꯟꯗ ꯌꯧꯔꯛꯇꯕ ꯑꯣꯏꯔꯝꯃꯣꯏꯗ꯭ꯔꯣ?" "ꯀꯅꯥꯗ? ꯀꯅꯥꯗ ꯄꯤꯗꯣꯏꯕ ꯃꯥꯅ?" "ꯂꯤꯟꯊꯣꯏ ꯅꯕꯥꯅꯤ ꯅꯣꯡꯃ ꯆꯠꯄ ꯍꯥꯏꯗꯣ ꯁꯣꯏꯕꯤꯅꯨꯀꯣ꯫" "ꯁꯣꯏꯕꯤꯅꯨꯀꯣ ꯀꯥꯏꯅ, ꯌꯥꯝ ꯕꯦꯕꯥꯔꯔꯣ? ꯀꯧꯅꯗꯕꯤ꯫" ꯔꯤꯁꯤꯅ ꯑꯃꯨꯛ, "ꯅꯪꯁꯨ ꯄꯣꯊꯥꯖꯔꯣ, ꯊꯝꯃꯒꯦ ꯑꯩ꯫" ꯚꯤꯛꯇꯔꯅ, "ꯍꯣꯏ ꯚꯥꯏ, ꯆꯠꯄ ꯍꯥꯏꯕꯗꯣ ꯀꯥꯎꯅꯤꯀꯣ?" "ꯀꯥꯎꯔꯣꯏ, ꯀꯥꯎꯔꯣꯏ, ꯑꯩꯅꯦ ꯅꯤꯡꯁꯤꯡꯉꯒ ꯑꯗꯨꯝ ꯂꯩꯀꯣ꯫" "ꯍꯣꯏ, ꯊꯝꯃꯒꯦ ꯑꯗꯨꯗꯤ꯫" "ꯐꯣꯇꯣꯗꯨꯗ ꯌꯦꯡꯉꯒ ꯈꯥꯡꯉꯣ ꯍꯩ, ꯁ꯭ꯃꯥꯏꯜ ꯕꯦꯛ ꯇꯧꯔꯛꯄ꯭ꯔꯥ ꯌꯦꯡꯉꯣ꯫" "ꯅꯨꯡꯇꯤꯒꯤ ꯌꯦꯡꯉꯤ ꯑꯗꯨꯒꯤꯗꯤ꯫" ꯔꯤꯁꯤꯅ ꯑꯃꯨꯛ, "ꯊꯝꯃꯦꯍꯦ꯫" ꯑꯦꯛꯖꯥꯝꯁꯨ ꯂꯣꯏꯕꯒ ꯑꯍꯨꯝꯗ ꯂꯥꯏꯔꯤꯛ ꯄꯥꯖꯔꯤ꯫ ꯊꯋꯥꯏ ꯂꯨꯞꯁꯤꯟꯗꯨꯅ ꯄꯨꯛꯅꯤꯡ ꯆꯪꯅ ꯃꯥꯅ ꯃꯥꯅ ꯊꯣꯛꯄ ꯄꯥꯅꯔꯤ꯫ ꯁꯦꯂꯤꯅ ꯃꯔꯛ ꯊꯠꯅ, "ꯖꯤꯌꯥ꯫" ꯁꯦꯂꯤꯅ ꯑꯃꯨꯛ, "ꯅꯨꯄꯥꯅꯅꯦ, ꯅꯪꯗꯤ ꯑꯩꯒꯤ ꯊꯋꯥꯏꯅꯤ ꯀꯥꯏꯅ ꯍꯥꯏꯔꯗꯤ ꯍꯦꯛꯇ ꯊꯥꯖꯔꯗ꯭ꯔꯣ?" ꯔꯦꯖꯤꯅ, "ꯀꯥꯏꯗꯩ ꯑꯣꯏꯕ ꯌꯥꯔꯤꯕ ꯋꯥꯅꯣ ꯑꯗꯨꯕꯣ? ꯑꯩꯈꯣꯏꯁꯨ ꯑꯩꯈꯣꯏꯒꯤ ꯊꯋꯥꯏ ꯂꯩꯖꯩꯁꯤꯗꯤ, ꯊꯋꯥꯏ ꯄꯥꯟꯖꯩꯁꯤꯗꯤ ꯑꯩꯈꯣꯏꯒꯤ꯫" ꯁꯦꯂꯤꯅ ꯑꯃꯨꯛ, "ꯅꯪꯒꯤ ꯑꯉꯥꯡ ꯃꯥꯟꯕ ꯏꯆꯝ ꯆꯝꯕ ꯅꯇꯧꯗꯨꯗ ꯉꯥꯎꯔꯨꯔꯦ, ꯅꯨꯡꯁꯤꯔꯨꯔꯦꯒꯨꯝꯕ꯫" ꯔꯦꯖꯤꯅ, "ꯄꯥꯈꯪꯅꯕꯨ ꯀꯥꯏꯗꯩ ꯑꯉꯥꯡꯅꯣꯃꯤ ꯆꯦꯟꯗꯣꯏꯁꯦ? ꯃꯣꯏꯕꯨ ꯑꯉꯥꯡꯒꯤ ꯇꯥꯏꯞ ꯀꯥꯏꯅ ꯍꯥꯏꯖꯩꯗꯨꯕꯣ? ꯑꯉꯥꯡꯅ ꯀꯃꯥꯏ ꯇꯧꯏ, ꯀꯩꯗꯧꯏ ꯀꯥꯏꯁꯦ ꯈꯪꯖꯔꯝꯒꯗ꯭ꯔꯣ? ꯏꯆꯝ ꯆꯝꯕ ꯀꯥꯏꯁꯦ ꯀꯩꯅꯣ ꯈꯪꯖꯕ꯭ꯔꯣ ꯃꯣꯏꯕꯣ?" ꯁꯦꯂꯤꯅ, "ꯍꯣꯏꯅꯦ, ꯆꯨꯝꯃꯤꯅꯦ ꯑꯗꯨꯁꯨ꯫" ꯔꯦꯖꯤꯅ ꯑꯃꯨꯛ, "ꯅꯨꯄꯥꯅ ꯄꯥꯝꯗꯣꯏꯁꯦ ꯁꯦꯛꯁꯤ ꯇꯥꯕ, ꯍꯣꯠ ꯇꯥꯕ ꯅꯨꯄꯤꯅꯤ ꯃꯣꯏꯅ ꯍꯧꯖꯤꯛ ꯀꯣꯏꯅꯤꯡꯗꯣꯏꯁꯦ꯫ ꯍꯌꯦꯡꯋꯥꯏ ꯂꯨꯍꯣꯡꯉꯝꯗꯥꯏꯗꯅꯅꯦ ꯆꯝꯖꯕꯤ ꯅꯨꯄꯤꯑꯅ ꯄꯦꯜꯂꯕꯅꯤ꯫ ꯁꯣꯔꯠ ꯁꯦꯠꯄ ꯅꯨꯄꯤꯗ ꯉꯥꯎꯔꯨꯔꯁꯨ, ꯂꯨꯍꯣꯡꯉꯝꯗꯥꯏꯗꯗꯤ ꯏꯆꯝ ꯆꯝꯕ, ꯁꯦ, ꯑꯩꯈꯣꯏꯒꯨꯝꯕꯁꯦ ꯁꯤꯗ ꯑꯗꯨꯝ ꯇꯥꯔꯛꯇꯣꯏꯅꯤ꯫" ꯁꯦꯂꯤꯅ ꯂꯩꯇꯤꯡꯗ ꯑꯣꯟꯁꯤꯟꯗꯨꯅ, "ꯑꯦ, ꯅꯨꯄꯤ, ꯇꯥꯕ꯭ꯔꯥ ꯍꯥꯏꯁꯦ, ꯂꯦꯝꯕꯤꯌꯥ?" ꯂꯥꯏꯖꯤꯡꯅ, "ꯑꯍꯣꯏ, ꯇꯥꯏ꯫" ꯔꯦꯖꯤꯅ ꯑꯃꯨꯛ, "ꯅꯪꯁꯨ ꯅꯤꯡꯁꯤꯡꯉꯨ ꯑꯩꯅ ꯍꯥꯏꯁꯦ, ꯍꯧꯖꯤꯛ ꯄꯪꯕ ꯀꯩꯝ ꯀꯥꯟꯅꯗ꯭ꯔꯕꯅꯤ꯫" ꯁꯦꯂꯤꯅ, "ꯀꯣꯛꯇꯤ ꯑꯩꯈꯣꯏꯗꯤ ꯃꯣꯏꯅ ꯍꯦꯟꯅ ꯋꯥꯡꯉꯤ, ꯅꯨꯄꯥꯁꯤꯡꯁꯦ꯫" ꯔꯦꯖꯤꯅ, "ꯚꯥꯏꯔꯁꯅꯤ ꯃꯣꯏꯁꯦ, ꯄꯨꯔꯥ ꯚꯥꯏꯔꯁ꯫" ꯁꯦꯂꯤꯅ ꯑꯃꯨꯛ, "ꯃꯣꯏꯅ ꯅꯨꯄꯤ ꯑꯩꯈꯣꯏꯁꯨ ꯍꯥꯏꯅꯔꯝꯗꯣꯏꯅꯤꯀꯣ?" ꯔꯦꯖꯤꯅ, "ꯍꯥꯏꯖꯁꯅꯨꯅ, ꯀꯩꯝ ꯈꯟꯕꯤꯗꯦ꯫" ꯂꯥꯏꯖꯤꯡꯅ ꯑꯃꯨꯛ, "ꯃꯣꯏꯅ ꯋꯥꯔꯤ ꯁꯥꯟꯅꯅꯤꯡꯉꯀꯥꯟꯗ ꯈꯛꯅꯤ ꯑꯩꯈꯣꯏ ꯅꯤꯡꯁꯤꯡꯕꯤꯔꯤꯁꯦ꯫" ꯔꯦꯖꯤꯅ, "ꯅꯨꯄꯤ ꯃꯥꯡꯍꯜꯂꯝꯗꯥꯏꯗꯁꯨ ꯅꯨꯡꯁꯤꯕ ꯌꯥꯝ ꯁꯥꯕꯅꯤ꯫ ꯃꯣꯏ ꯐꯤꯂꯝꯒꯗꯣ ꯌꯦꯡꯗ꯭ꯔꯣ? ꯎꯗ꯭ꯔꯣ? ꯌꯥꯎꯔꯤ ꯃꯌꯥꯝꯗꯣ?" ꯁꯦꯂꯤꯅ, "ꯑꯍꯦꯟꯕ ꯄꯥꯝꯕꯤ ꯀꯥꯏꯅꯒ ꯌꯥꯝ ꯍꯥꯏꯗꯥꯏ?" ꯔꯦꯖꯤꯅ ꯑꯃꯨꯛ, "ꯃꯣꯏꯁꯨ ꯐꯖꯕ ꯌꯥꯝ ꯄꯥꯝꯃꯤꯅꯦ, ꯑꯩꯈꯣꯏꯗ ꯅꯠꯇꯈꯩ꯫" ꯂꯥꯏꯖꯤꯡꯅ, "ꯂꯥꯏꯔꯤꯛ ꯈꯨꯄꯥꯁꯤꯗꯤ ꯅꯤꯌꯣꯝ ꯌꯥꯝ ꯆꯨꯝꯃꯤ꯫" ꯔꯦꯖꯤꯅ, "ꯂꯥꯏꯔꯤꯛꯇ ꯍꯦꯟꯅ ꯂꯨꯕ ꯄꯥꯎꯇꯥꯛꯅꯤ ꯑꯩꯅ ꯇꯥꯛꯏꯁꯦ, ꯒ꯭ꯌꯥꯟ ꯇꯥꯎ꯫" ꯁꯦꯂꯤꯅ ꯑꯃꯨꯛ, "ꯑꯁꯨꯝꯕꯁꯨ ꯈꯔ ꯈꯪꯖꯤꯟꯗꯕ ꯌꯥꯗꯦ, ꯅꯨꯄꯥꯁꯤꯡꯁꯦ ꯈꯗ꯭ꯔꯛ ꯌꯥꯝ ꯍꯩ꯫" ꯔꯦꯖꯤꯅ, "ꯂꯥꯏꯔꯤꯛꯇ ꯈꯛ ꯍꯩꯁꯤꯡꯉꯒ ꯂꯣꯏ ꯌꯥꯄꯣꯟꯇꯦꯗ꯫" ꯁꯦꯂꯤꯅ, "ꯁꯥꯌꯣꯟꯕꯗꯣ ꯍꯧꯖꯤꯛꯐꯥꯎ ꯀꯩꯝ ꯍꯥꯏꯔꯛꯇ꯭ꯔꯤꯕꯣ?" ꯂꯥꯏꯖꯤꯡꯗꯨ ꯃꯣꯡ ꯍꯥꯗꯅ ꯈꯨꯝꯂꯛꯏ, "ꯑꯩꯕꯨ ꯃꯥꯒꯤ ꯀꯅꯥ ꯑꯣꯏꯔꯤꯒꯦ? ꯀꯩꯗꯧꯕ ꯍꯥꯏꯔꯛꯇꯣꯏꯅꯣ? ꯃꯤ ꯅꯨꯄꯤ ꯀꯣꯏꯖꯩꯗꯨꯕꯣ?" ꯔꯦꯖꯤꯅ, "ꯅꯨꯄꯤ ꯀꯣꯏꯅ ꯀꯣꯏꯅ ꯉꯍꯥꯟꯈꯩ ꯅꯪꯒ ꯑꯗꯨꯝ ꯋꯥꯔꯤ ꯁꯥꯟꯅꯩꯗꯨꯁꯨ ꯉꯛꯅꯤꯡꯉꯥꯏ ꯑꯣꯏꯗ꯭ꯔꯣ?" ꯁꯦꯂꯤꯅ ꯑꯃꯨꯛ ꯆꯩꯁꯤꯜꯂꯛꯏ, "ꯍꯣꯏꯅꯦ, ꯅꯨꯡꯁꯤꯅꯔꯕꯩ ꯃꯑꯣꯡꯗ ꯁꯥꯟꯅꯗꯥꯏꯅꯦ ꯌꯥꯝꯅ?" ꯔꯦꯖꯤꯅ, "ꯑꯩꯅ ꯍꯥꯏꯗ꯭ꯔꯣ, ꯅꯨꯄꯥꯗꯤ ꯆꯠꯂꯨ ꯆꯠꯂꯨꯕ ꯃꯐꯝ ꯈꯨꯗꯤꯡꯒꯤ ꯅꯨꯄꯤ ꯀꯣꯏꯅꯤꯡꯕꯅꯦꯅ꯫ ꯁ꯭ꯋꯥꯏꯗꯩ ꯅꯪ ꯑꯃꯨꯛ ꯀꯣꯏꯅꯤꯡꯉꯛꯏꯅꯤ꯫" ꯁꯦꯂꯤꯅ, ꯍꯥꯟꯅꯗꯤ ꯌꯥꯝ ꯂꯦꯝꯕꯒ ꯃꯥꯜꯂꯒ ꯃꯁꯛꯇꯨꯒ꯫" ꯂꯥꯏꯖꯤꯡꯅ, "ꯌꯥꯔꯦ, ꯃꯥꯏ ꯋꯥꯔꯤꯁꯦ ꯇꯣꯛꯑꯁꯤ꯫" ꯔꯦꯖꯤꯅ ꯑꯃꯨꯛ, "ꯐꯣꯟꯒ ꯑꯝꯇ ꯋꯥꯔꯤ ꯁꯥꯟꯅꯔꯨꯅꯨ ꯌꯥꯔꯦ꯫ ꯈꯠꯂꯤ ꯈꯠꯂꯤ ꯅꯝꯕꯔꯁꯨ ꯍꯦꯛꯇ ꯄꯤꯊꯣꯛ ꯂꯩꯔꯝꯃꯤ꯫" ꯁꯦꯂꯤꯅ ꯑꯃꯨꯛ, "ꯑꯗꯨꯗ ꯀꯣꯛ ꯊꯥꯗꯔꯨꯔꯅꯨ ꯌꯥꯔꯦ꯫ ꯑꯦꯛꯖꯥꯝ ꯂꯣꯏꯔꯒ ꯌꯨꯝ ꯊꯣꯛꯄꯗꯅꯦ, ꯑꯥꯗꯒꯤ ꯑꯐꯕ ꯑꯃ ꯈꯪꯅꯔꯛꯑꯒ ꯂꯣꯏꯔꯦ ꯀꯩꯗꯧꯔꯒꯦ?" ꯂꯥꯏꯖꯤꯡꯅ, "ꯑꯍꯥꯟꯕ ꯍꯧꯔꯛꯄꯗꯗꯤ ꯌꯥꯝ ꯅꯛꯁꯤꯜꯂꯛꯄꯅꯦ ꯑꯩꯉꯣꯟꯗ꯫ ꯆꯥꯛꯀꯗꯣ ꯐꯖꯅ ꯆꯥꯎ, ꯅꯪꯅ ꯄꯨꯛ ꯊꯜꯂꯗꯤ ꯑꯩꯅ ꯊꯟꯕꯒ ꯆꯞ ꯃꯥꯟꯅꯔꯦ ꯀꯥꯏꯅꯒ꯫" ꯔꯦꯖꯤꯅ, "ꯅꯨꯡꯁꯤ ꯄꯥꯝꯃꯤ ꯀꯥꯏꯅꯒ ꯍꯥꯏꯔꯛꯑꯁꯨꯅꯦ, ꯍꯧꯖꯤꯛ ꯍꯣꯔꯦꯟꯒꯅꯦ ꯌꯥꯊꯣꯛꯎꯅꯨꯀꯣ, ꯀꯣꯟꯅ ꯀꯨꯏꯅ ꯉꯥꯏꯍꯜꯂꯒ ꯊꯝꯒꯗꯕ꯫ ꯒ꯭ꯌꯥꯟ ꯇꯥꯎ ꯅꯨꯄꯤ, ꯑꯩꯅ ꯍꯥꯏꯁꯦ ꯄꯥꯎꯇꯥꯛꯅꯤ꯫" ꯂꯥꯏꯖꯤꯡꯅ ꯑꯃꯨꯛ, "ꯍꯥꯏꯔꯛꯑꯣꯏ ꯀꯩꯁꯨ꯫" ꯁꯦꯂꯤꯅ, "ꯄꯨꯔꯥ ꯃꯉꯣꯟꯗ ꯀꯣꯏꯟꯁꯤꯗꯦꯟꯁ ꯊꯣꯜꯂꯤꯁꯦ ꯌꯥꯝ ꯆꯥꯟꯅꯩ꯫" ꯂꯥꯏꯖꯤꯡꯅ, "ꯑꯩ ꯇꯨꯝꯃꯅꯤ, ꯅꯣꯏ ꯄꯥꯍꯧꯀꯣꯀꯣ꯫" ꯁꯦꯂꯤꯅ, "ꯑꯩꯁꯨ ꯇꯨꯝꯃꯅꯤꯗ꯫" ꯔꯦꯖꯤꯅ ꯑꯃꯨꯛ, "ꯇꯨꯝꯃꯗꯣꯏꯅꯤ ꯀꯩꯅꯣ꯫" ꯑꯦꯛꯖꯥꯝ ꯗꯦ꯫ ꯂꯥꯏꯖꯤꯡ ꯉꯁꯤꯗꯤ ꯃꯃꯥꯟꯅꯕꯤ ꯑꯅꯤꯗꯨꯁꯨ ꯉꯥꯏꯕ ꯇꯧꯔꯨꯗ꯭ꯔꯦ꯫ ꯃꯥꯒꯤ ꯑꯦꯛꯖꯥꯝꯗꯣ ꯂꯣꯏꯕꯒ ꯑꯗꯨꯝ ꯍꯜꯂꯒꯦꯅ ꯈꯜꯂꯦ꯫ ꯒꯦꯠ ꯂꯣꯝꯗ ꯊꯣꯛꯂꯛꯄꯗ ꯁꯥꯌꯣꯟꯅ, "ꯍꯟꯗꯣꯔꯕꯣ?" ꯂꯥꯏꯖꯤꯡꯅ, "ꯑꯧ꯫" ꯁꯥꯌꯣꯟꯅ, "ꯅꯁꯥ ꯉꯝꯗꯕ꯭ꯔꯣ?" "ꯉꯝꯃꯦ꯫" "ꯑꯦꯛꯖꯥꯝ ꯅꯨꯡꯉꯥꯏꯔꯝꯕ꯭ꯔꯣ?" "ꯑꯗꯨꯝ꯫" "ꯑꯗꯨꯝꯗꯤ ꯀꯩ? ꯑꯗꯨꯝ ꯍꯥꯏꯗꯤ ꯀꯩ?" ꯂꯥꯏꯖꯤꯡ ꯋꯥ ꯃꯈꯥ ꯇꯥꯔꯝꯗꯅ ꯑꯗꯨꯃꯛ ꯆꯠꯈ꯭ꯔꯦ꯫ ꯁꯥꯌꯣꯟꯕ ꯃꯥꯒꯤ ꯃꯑꯣꯡꯗꯨꯗ ꯈꯤꯇꯪ ꯅꯨꯡꯉꯥꯏꯖꯗꯦ꯫ ꯃꯃꯥꯟꯅꯕ ꯑꯅꯤꯗꯨꯒꯤ ꯂꯩꯐꯝꯂꯣꯝꯗ ꯆꯪꯁꯤꯜꯂꯛꯂꯒ ꯁꯥꯌꯣꯟꯅ, "ꯃꯥ ꯊꯦꯡꯅꯩ꯫" ꯗꯦꯐꯅ, "ꯀꯩꯅꯣ?" ꯁꯥꯌꯣꯟꯅ, "ꯂꯥꯏꯖꯤꯡ꯫" ꯁꯥꯌꯣꯟꯅ ꯍꯥꯏꯔꯤꯕ ꯋꯥꯗꯨ ꯇꯥꯁꯤꯟꯅꯗ ꯃꯃꯥꯟꯅꯕ ꯑꯅꯤꯗꯣ ꯅꯣꯛꯑꯒ ꯑꯗꯨꯝ ꯋꯥꯔꯤ ꯁꯥꯟꯅ ꯁꯥꯟꯅꯅ ꯊꯣꯛꯈꯤ꯫ ꯁꯥꯌꯣꯟꯕ ꯑꯦꯛꯖꯥꯝꯒ ꯊꯥꯅꯤꯡꯕ ꯀꯥꯏꯌꯦ꯫ ꯃꯊꯥ ꯑꯔꯣꯏꯕꯤ ꯁꯥꯕꯒꯨꯝ ꯐꯝꯊꯔꯒ ꯂꯩ꯫ ꯁꯣꯝꯗꯅ ꯁꯦꯂꯤꯅ, "ꯑꯩꯗꯤ ꯌꯨꯝ ꯊꯣꯛꯇꯣꯔꯦꯅ ꯍꯔꯥꯎꯕꯗ ꯁꯤꯔꯦ ꯑꯋꯣꯏꯕ꯫" ꯂꯥꯏꯖꯤꯡꯅ, "ꯑꯩꯁꯨ ꯑꯩꯒꯤ ꯉꯥ ꯃꯆꯥꯁꯤꯡꯗꯣ ꯃꯌꯥꯝ ꯆꯥꯎꯔꯝꯃꯅꯤ, ꯎꯕ ꯐꯪꯉꯅꯤ꯫" ꯔꯦꯖꯤꯅ ꯑꯃꯨꯛ, "ꯁꯦꯂꯤꯅ ꯌꯨꯝ ꯊꯣꯛꯅꯤꯡꯉꯤꯁꯤꯗꯤ ꯃꯋꯥꯗꯣ ꯎꯅꯤꯡꯕꯩ ꯑꯣꯏꯔꯝꯅꯤ꯫" ꯁꯦꯂꯤꯗꯨ ꯅꯣꯛꯀꯤ ꯅꯣꯛꯀꯤ ꯇꯧꯗꯨꯅ, "ꯅꯠꯇ꯭ꯔꯗꯤ ꯀꯨꯏꯔꯦ ꯎꯅꯗꯕ꯫" ꯔꯦꯖꯤꯅ ꯑꯃꯨꯛ, "ꯑꯦꯛꯖꯥꯝ ꯂꯣꯏꯔꯒ ꯁꯣꯞꯄꯤꯡ ꯑꯝꯇꯪ ꯆꯠꯂꯨꯁꯦ꯫" ꯁꯦꯂꯤꯅ, "ꯆꯠꯇꯣꯏꯅꯤ ꯀꯩꯅꯣ, ꯏꯋꯥꯒꯤ ꯒꯤꯐ ꯂꯩꯗꯣꯏꯅꯤ꯫" ꯂꯥꯏꯖꯤꯡꯅ ꯑꯃꯨꯛ, "ꯆꯥꯎꯔꯦꯜꯒ ꯑꯩꯈꯣꯏ ꯃꯥꯒꯒꯤ ꯈꯛ ꯂꯩꯅꯤ ꯑꯩꯗꯤ꯫ ꯂꯩꯗꯣꯏꯕ ꯍꯥꯏꯕꯨ ꯑꯗꯨ ꯈꯛꯇꯅꯤ꯫" ꯁꯦꯂꯤꯅ ꯑꯃꯨꯛ, "ꯑꯩꯈꯣꯏꯗꯤ ꯑꯉꯥꯡ ꯌꯥꯝ ꯌꯥꯝꯃꯤ꯫ ꯑꯉꯥꯡ ꯃꯆꯥ ꯄꯤꯛꯄ ꯄꯤꯛꯄ ꯃꯌꯥꯝꯗꯨꯒꯤꯁꯨ ꯂꯣꯏ ꯂꯩꯗꯣꯏꯅꯤ꯫" ꯔꯦꯖꯤꯅ, "ꯑꯁ, ꯑꯩꯈꯣꯏ ꯂꯥꯏꯔꯤꯛ ꯇꯝꯕ ꯆꯠꯄꯅꯤ ꯀꯩꯅꯣ, ꯃꯣꯏ ꯂꯣꯏꯃꯛꯀꯤ ꯂꯩꯗ꯭ꯔꯁꯨ ꯌꯥꯏ꯫" ꯁꯦꯂꯤꯅ, "ꯍꯣꯏ, ꯑꯗꯣ ꯑꯩ ꯑꯩꯈꯣꯏ ꯃꯥꯒ ꯄꯥꯎ ꯑꯝꯇ ꯐꯥꯎꯅꯈꯤꯒꯦ꯫" ꯂꯥꯏꯖꯤꯡꯅ, "ꯂꯥꯏꯔꯤꯛꯀ ꯇꯝꯕꯁꯦ ꯌꯥꯝ ꯋꯥꯏꯕꯣ꯫"